Welcome back to my channel, Seven Speed Manipur. ꯉꯁꯤ ꯑꯩꯈꯣꯏꯒꯤ ꯆꯤꯡꯃꯩꯔꯣꯡ ꯀꯥꯔ ꯕꯖꯥꯔꯒꯤ ꯑꯅꯧꯕ, ꯑꯩꯈꯣꯏꯒꯤ ꯑꯞꯗꯦꯠ ꯍꯥꯏꯇꯥꯔꯦ, ꯑꯅꯧꯕ ꯁ꯭ꯇꯣꯛ ꯍꯥꯏꯇꯥꯔꯦꯀꯣ, ꯃꯌꯥꯝꯅ ꯌꯥꯝꯅ ꯄꯥꯝꯅꯒꯗꯧꯕ ꯉꯁꯤꯒꯤ ꯑꯗꯨꯝꯕ ꯃꯈꯜ ꯃꯈꯜꯒꯤ ꯁꯤꯗ ꯑꯌꯥꯝꯕ ꯂꯣꯏ ꯁꯨꯔꯦꯀꯣ ꯉꯁꯤꯒꯤꯁꯦ꯫ ꯑꯗꯨꯅ ꯚꯤꯗꯤꯑꯣꯁꯦ ꯃꯤꯁ ꯇꯧꯗꯕꯤꯗ ꯍꯧꯕꯗꯒꯤꯅ ꯂꯣꯏꯐꯥꯎꯗ ꯌꯦꯡꯕꯤꯌꯨ, ꯍꯥꯏꯗꯤ ꯃꯈꯜꯁꯤꯡꯁꯦ ꯑꯗꯣꯝꯅ ꯃꯤꯁ ꯑꯣꯏꯗꯅꯕ ꯍꯥꯏꯇꯥꯔꯦꯀꯣ꯫ ꯑꯗꯣ ꯆꯦꯅꯦꯜꯁꯤ ꯅꯧꯅ ꯊꯦꯡꯅꯕ ꯌꯥꯎꯔꯒꯗꯤ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯌꯨ꯫ ꯍꯥꯏꯗꯤ ꯁꯨꯃꯥꯏꯅ ꯑꯗꯨꯝ ꯔꯤꯒꯨꯂꯔ ꯑꯞꯗꯦꯠ ꯑꯗꯨꯝ ꯄꯨꯔꯒ ꯂꯥꯛꯆꯒꯅꯤ ꯚꯤꯗꯤꯑꯣꯁꯦ, ꯑꯗꯨꯅ ꯑꯗꯣꯝꯅ ꯃꯤꯁ ꯑꯣꯏꯗꯅꯕ ꯍꯥꯏꯕ ꯇꯥꯔꯦ꯫ ꯌꯥꯝ ꯏꯟꯇꯔꯦꯁꯇꯤꯡ ꯑꯣꯏꯒꯅꯤ ꯉꯁꯤꯒꯤ ꯚꯤꯗꯤꯑꯣꯁꯦ꯫ ꯑꯗꯣ ꯃꯈꯥ ꯇꯥꯕ ꯚꯤꯗꯤꯑꯣ ꯁꯨꯝ ꯌꯦꯡꯃꯤꯟꯅꯔꯁꯤ, ꯀꯩ ꯀꯩ ꯂꯩꯒꯦ ꯍꯥꯏꯕꯗꯣꯀꯣ꯫ ꯑꯌꯥꯝꯕ ꯉꯁꯤꯗꯤ ꯌꯥꯝ ꯌꯥꯝꯕ ꯃꯥꯜꯂꯦ, ꯑꯗꯨ ꯌꯦꯡꯃꯤꯟꯅꯔ ꯈꯪꯃꯤꯟꯅꯔꯁꯤꯀꯣ꯫ ꯒꯥꯔꯤꯁꯤꯡꯁꯦ ꯁꯤꯗ ꯂꯣꯏ ꯂꯩꯔꯦꯀꯣ, ꯃꯌꯥꯝ ꯑꯗꯨꯝ ꯌꯦꯡꯕꯤꯔꯣ꯫ ꯃꯊꯪ ꯃꯊꯪ ꯑꯩ ꯑꯗꯨꯝ ꯍꯥꯏꯖꯔꯛꯑꯒꯦ꯫ ꯁꯣꯝꯗꯒꯤ, ꯁꯤꯗꯒꯤ ꯑꯗꯨꯝ ꯍꯥꯟꯅ ꯍꯦꯛꯇ ꯍꯧꯖꯔꯛꯑꯒꯦ꯫ ꯃꯌꯥꯝꯅ ꯌꯥꯝꯅ ꯄꯥꯝꯅꯒꯗꯧꯕ ꯀ꯭ꯔꯦꯇꯥ, ꯑꯩꯈꯣꯏꯒꯤ ꯍꯧꯖꯤꯛ ꯂꯦꯇꯦꯁ ꯑꯃꯗꯤ ꯂꯥꯛꯈ꯭ꯔꯦꯀꯣ, ꯁꯤꯒꯤ ꯑꯗꯨꯒꯤ ꯍꯦꯛ ꯃꯃꯥꯡꯒꯤ ꯀꯩꯅꯣꯗꯣ ꯑꯣꯏꯗꯣꯏꯅꯤꯀꯣ꯫ ꯌꯦꯡꯕꯤꯌꯨ, ꯁꯨꯃꯥꯏꯅ ꯂꯩꯒꯅꯤ꯫ ꯑꯗꯣ ꯃꯌꯥꯝꯅ ꯑꯩꯈꯣꯏꯒꯤ ꯈꯪꯗꯕ, ꯂꯣꯀꯦꯁꯟ ꯈꯪꯗꯕ ꯂꯩꯔꯒꯁꯨ ꯑꯩ ꯌꯥꯝ ꯍꯥꯏꯐꯦꯠꯇꯪ ꯑꯃꯨꯛ ꯅꯧꯅ ꯑꯃꯨꯛ ꯔꯤꯃꯥꯏꯟ ꯈꯤꯇꯪ ꯇꯧꯖꯔꯛꯀꯦꯀꯣ꯫ ꯁꯤꯒꯤ ꯆꯤꯡꯃꯩꯔꯣꯡ ꯀꯥꯔ ꯕꯖꯥꯔꯁꯦ ꯁꯤꯗ ꯑꯗꯨꯝ ꯂꯩꯔꯅꯤ, ꯁꯨꯃꯥꯏꯅ ꯂꯩꯔꯅꯤ꯫ ꯑꯗꯨꯒ ꯁꯣꯝꯗ ꯆꯠꯄ ꯀꯥꯟꯗ ꯑꯩꯈꯣꯏꯒꯤ ꯕꯤꯁꯥꯜ, ꯅꯍꯥꯟꯋꯥꯏ ꯆꯤꯡꯃꯩꯔꯣꯡꯒꯤ ꯕꯤꯁꯥꯜꯒꯤꯗꯣ, ꯑꯗꯨ ꯁꯤꯗ ꯎꯔꯤꯁꯤꯅꯤꯀꯣ, ꯑꯋꯥꯡꯂꯣꯝꯗ꯫ ꯑꯗꯨꯒ ꯁꯤꯒꯤ ꯃꯈꯥꯔꯣꯝꯗ ꯍꯥꯏꯔꯒꯅ ꯑꯩꯈꯣꯏꯒꯤ ꯁꯨꯃꯥꯏꯅ ꯎꯒꯅꯤꯀꯣ꯫ ꯁꯤ ꯑꯣꯏꯜ ꯄꯝꯗꯣ ꯁꯤ ꯂꯩꯀꯣ, ꯑꯣꯏꯜ ꯄꯝꯒ ꯍꯦꯛ ꯊꯪꯅ ꯂꯩꯔꯦꯀꯣ ꯍꯥꯟꯅ꯫ ꯑꯗꯣ ꯍꯧꯔꯁꯤ꯫ ꯉꯁꯤꯒꯤ ꯑꯩꯈꯣꯏꯒꯤ ꯁ꯭ꯇꯣꯛꯁꯤꯡꯁꯦ ꯀꯔꯤ ꯀꯔꯤ ꯂꯩꯒꯦ ꯍꯥꯏꯕꯗꯣ ꯌꯦꯡꯃꯤꯟꯅꯔꯁꯤ꯫ ꯑꯍꯥꯟꯕꯗ ꯀ꯭ꯔꯦꯇꯥ ꯎꯕꯤꯔꯦꯀꯣ, ꯑꯦꯂꯣꯏ ꯋꯤꯜꯅꯤ꯫ ꯑꯦꯂꯣꯏꯗ ꯁꯨꯃꯥꯏꯅ ꯂꯥꯛꯀꯅꯤꯀꯣ, ꯑꯗꯨꯒ LED ꯂꯣꯏ ꯂꯩꯔꯅꯤ꯫ ꯑꯉꯧꯕꯗ ꯌꯥꯝꯅ ꯃꯑꯣꯡ ꯇꯥꯅ ꯂꯩꯔꯤ ꯍꯥꯏꯕ ꯇꯥꯔꯦ꯫ ꯄꯨꯔꯥ ꯑꯩꯈꯣꯏꯒꯤ ꯑꯍꯥꯟꯕꯒ ꯆꯞ ꯃꯥꯟꯅꯔꯤꯕ ꯀꯩꯅꯣꯅꯦ, ꯑꯗꯨꯅ ꯑꯗꯨꯝ ꯃꯃꯜꯁꯨ ꯈꯔ ꯐꯖꯔꯝꯒꯗꯧ ꯃꯥꯜꯂꯦ꯫ ꯑꯗꯨ ꯌꯦꯡꯉ ꯈꯪꯉꯅꯤ ꯃꯃꯜꯁꯦ ꯀꯌꯥ ꯂꯩꯕꯅꯣ ꯍꯥꯏꯕꯗꯣ꯫ 2020ꯒꯤ ꯑꯣꯏ ꯃꯥꯜꯂꯦꯀꯣ꯫ ꯀ꯭ꯔꯦꯇꯥ SX ꯑꯣꯞꯁꯟꯅꯤ꯫ 47,000 ꯀꯤꯂꯣꯃꯤꯇꯔ ꯔꯟꯅꯤꯡ ꯍꯥꯏꯕ ꯇꯥꯔꯦ꯫ ꯑꯗꯨꯒ ꯃꯥꯒꯤ ꯗꯤꯃꯥꯟ ꯄ꯭ꯔꯥꯏꯁ ꯍꯥꯏꯔꯒꯗꯤ ꯑꯩꯈꯣꯏ 10 ꯂꯥꯈ 85 ꯁꯨꯃꯥꯏꯅ ꯂꯩꯌꯦ꯫ ꯑꯗꯨꯝ ꯌꯥꯕ꯭ꯔꯥ ꯍꯥꯏꯅ ꯈꯜꯂꯦꯀꯣ꯫ ꯃꯥꯒꯤ ꯏꯟꯇꯤꯔꯤꯌꯔ ꯀꯃꯥꯏꯅ ꯇꯧꯒꯦ ꯍꯥꯏꯕꯗꯨꯁꯨ ꯑꯩ ꯍꯥꯏꯐꯦꯠꯇꯪ ꯎꯠꯆꯔꯛꯀꯦꯀꯣ꯫ ꯁꯤꯅ ꯃꯅꯨꯡꯒꯤ ꯏꯟꯇꯤꯔꯤꯌꯔ ꯁꯨꯃꯥꯏꯅ ꯂꯩꯒꯅꯤ, ꯁꯨꯃꯥꯏꯅ ꯎꯒꯅꯤꯀꯣ꯫ ꯑꯗꯨꯝ ꯚꯦꯔꯤ ꯅꯤꯠ ꯑꯦꯟ ꯀ꯭ꯂꯤꯟ꯫ ꯑꯗꯩ ꯁꯤꯠꯀꯤ ꯃꯑꯣꯡ ꯑꯗꯨꯝ ꯌꯦꯡꯕꯤꯌꯨ, ꯃꯅꯤꯡꯒꯤ ꯁꯨꯃꯥꯏꯅ ꯑꯗꯨꯝ ꯂꯩꯔꯦ꯫ ꯑꯗꯨꯝ ꯑꯍꯥꯟꯕ ꯑꯃ ꯂꯧ ꯇꯧꯕꯒꯤ ꯃꯍꯨꯠꯇ ꯁꯤ ꯑꯗꯨꯝ ꯂꯧꯔꯁꯨ ꯌꯥꯕꯒꯤ ꯀꯟꯗꯤꯁꯟ ꯂꯩꯀꯣ꯫ ꯌꯦꯡꯉꯨ, ꯁ꯭ꯇꯤꯌꯔꯤꯡ ꯃꯥꯎꯟꯇꯦꯗ ꯀꯟꯇ꯭ꯔꯣꯜ ꯂꯣꯏꯅ ꯌꯥꯎꯖꯔꯦ꯫ ꯀ꯭ꯔꯨꯁꯀ ꯂꯣꯏ ꯌꯥꯎꯔꯦꯀꯣ꯫ ꯁꯤ ꯌꯦꯡꯉꯣ꯫ ꯑꯗꯒꯤ ꯁꯤꯗ ꯋꯥꯌꯔꯂꯦꯁ ꯆꯥꯔꯖꯤꯡꯒꯤ ꯄꯦꯗ ꯂꯣꯏ ꯌꯥꯎꯔꯦ ꯁꯤꯗ ꯁꯨꯃꯥꯏꯅ꯫ ꯑꯗꯒꯤ ꯏꯟꯐꯣꯇꯦꯟꯃꯦꯟ ꯂꯣꯏ ꯌꯥꯎꯔꯦ ꯍꯥꯏꯇꯥꯔꯦ꯫ ꯑꯗꯣ ꯑꯗꯨꯝ ꯍꯥꯟꯅ ꯂꯥꯛꯄ ꯃꯤꯅ ꯑꯗꯨꯝ ꯈꯨꯗꯣꯡꯆꯥꯕꯁꯤ ꯑꯗꯨꯝ ꯐꯪꯒꯗ꯭ꯔꯥ ꯍꯥꯏꯅ ꯈꯜꯂꯦ꯫ ꯑꯗꯨꯅ ꯈꯔ ꯉꯟꯅ ꯑꯗꯨꯝ ꯂꯦꯡꯁꯤꯜꯂꯛꯄꯅ ꯍꯦꯟꯅ ꯀꯥꯟꯅꯒꯗ꯭ꯔꯥ ꯍꯥꯏꯅ ꯈꯜꯂꯤꯀꯣ꯫ ꯁꯨꯃꯥꯏꯅ ꯃꯅꯤꯡꯒꯤ ꯂꯨꯛꯁꯅ ꯁꯨꯃꯥꯏꯅ ꯎꯒꯅꯤ꯫ ꯑꯗꯣ ꯃꯊꯪꯒꯤꯁꯨ ꯑꯩꯈꯣꯏꯒꯤ ꯀ꯭ꯔꯦꯇꯥꯅꯤꯀꯣ꯫ ꯃꯊꯪꯒꯤ ꯀ꯭ꯔꯦꯇꯥꯁꯤꯅ ꯑꯩꯈꯣꯏ ꯈꯤꯇꯪ ꯂꯤꯔꯦ ꯍꯥꯏꯕ ꯇꯥꯔꯦ꯫ ꯂꯤꯕ ꯍꯥꯏꯗꯤ ꯑꯩꯈꯣꯏꯒꯤ 2018ꯒꯤ ꯑꯅꯧꯕ ꯑꯩꯈꯣꯏ ꯐꯦꯁ ꯂꯤꯐ ꯊꯣꯛꯂꯛꯄꯗꯣ, ꯑꯗꯨꯒꯤ ꯀꯩꯅꯣꯗꯨꯅꯤꯀꯣ꯫ ꯁꯤꯅ ꯑꯃꯨꯛ SX ꯑꯣꯏꯗꯣꯏꯅꯤꯀꯣ ꯁꯦ꯫ ꯑꯗꯨ ꯌꯦꯡꯁꯦ, ꯃꯅꯤꯡ ꯗꯤꯐꯣꯒꯔ ꯋꯥꯏꯄꯔ, ꯑꯗꯩ ꯁꯥꯔꯛ ꯐꯤꯟ ꯑꯦꯟꯇꯤꯅꯥꯒ ꯂꯣꯏ ꯌꯥꯎꯔꯦ꯫ ꯑꯗꯒꯤ ꯁꯤꯁꯦ ꯑꯦꯂꯣꯏꯅꯤ꯫ ꯁꯤ ꯑꯦꯂꯣꯏ ꯋꯤꯜꯁꯦ, ꯊꯥꯏꯅꯒꯤ ꯁꯤꯒꯤ ꯑꯦꯂꯣꯏ ꯋꯤꯜꯁꯤꯅ ꯍꯦꯟꯅ ꯐꯖꯕ꯭ꯔꯥ ꯍꯥꯏꯅ ꯈꯜꯂꯤꯀꯣ, ꯑꯩꯒꯤ ꯋꯥꯈꯜꯅꯤꯀꯣ꯫ ꯃꯌꯥꯝꯁꯨ ꯑꯗꯨꯝ ꯍꯥꯏꯕꯤꯔꯣ ꯀꯣꯃꯦꯟꯇ꯫ ꯁꯤꯒꯤ ꯑꯅꯤꯁꯦ ꯁꯤꯅ ꯍꯦꯜꯂꯤꯀꯣ, ꯑꯩ ꯋꯥꯈꯜꯅꯤꯀꯣ꯫ ꯑꯗꯣ ꯃꯥꯒꯤ ꯃꯣꯗꯦꯜ 2019ꯒꯤꯅꯤ꯫ ꯑꯅꯤꯁꯦ ꯆꯍꯤ ꯑꯃꯈꯛꯇꯅꯤꯀꯣ ꯈꯦꯠꯅꯔꯤꯁꯦ꯫ ꯁꯤꯅ 880ꯅꯤ, ꯃꯃꯜꯁꯤꯅꯀꯣ 880ꯅꯤ꯫ ꯀꯤꯂꯣꯃꯤꯇꯔ 51,000 ꯃꯨꯛꯀꯤ ꯆꯥꯡꯁꯦ ꯊꯧꯔꯦꯕꯀꯣ꯫ ꯑꯗꯣ ꯁꯤꯡꯒꯜ ꯁ꯭ꯀ꯭ꯔꯦꯆ ꯑꯝꯇ ꯂꯩꯕ ꯀꯩꯁꯨ ꯊꯣꯏꯗꯣꯛꯅ ꯎꯗꯦ ꯍꯧꯖꯤꯛ ꯐꯥꯎꯕꯗ ꯑꯩ ꯁꯨꯝ ꯌꯦꯡꯕꯗꯀꯣ꯫ ꯌꯦꯡꯕꯤꯔꯣ꯫ ꯑꯗꯨꯝ ꯁꯤꯁꯨ ꯑꯗꯨꯝ ꯌꯥꯕ꯭ꯔꯥ ꯍꯥꯏꯅ ꯈꯜꯂꯤꯀꯣ꯫ ꯑꯗꯣ ꯌꯦꯡꯁꯦ, ꯃꯅꯨꯡꯒꯤꯗꯣ ꯑꯩ ꯍꯥꯏꯐꯦꯠꯇꯪ ꯎꯠꯆꯔꯛꯀꯦ꯫ ꯁꯤ ꯂꯩ꯫ ꯁꯤꯅ ꯃꯥꯒꯤ ꯃꯅꯨꯡꯒꯤ ꯏꯟꯇꯤꯔꯤꯌꯔꯒꯤ ꯂꯨꯛꯁꯇꯣ ꯑꯗꯨꯝ ꯁꯣꯐ ꯇꯆ ꯂꯣꯏ ꯌꯥꯎꯔꯦꯀꯣ ꯁꯤꯁꯨ꯫ ꯑꯗꯨ ꯌꯦꯡꯕꯤꯌꯨ꯫ ꯃꯥꯒꯤꯁꯨ ꯀ꯭ꯔꯨꯁꯀ ꯂꯣꯏ ꯌꯥꯎꯔꯦ ꯁꯤꯗꯩꯗꯀꯣ꯫ ꯑꯗꯨꯒ ꯃꯥꯒꯤ ꯏꯟꯐꯣꯇꯦꯟꯃꯦꯟ ꯃꯆꯥ ꯑꯃ ꯁꯤꯗꯩꯗꯁꯨ ꯌꯥꯎꯔꯤ꯫ ꯑꯗꯩ ꯁꯤꯗꯁꯨ ꯁꯨꯃꯥꯏꯅ ꯁꯦꯟꯇꯔ ꯀꯣꯟꯁꯣꯜꯁꯤꯅ ꯁꯨꯃꯥꯏꯅ ꯎꯒꯅꯤꯀꯣ꯫ ꯑꯗꯨꯒ ꯑꯥꯔꯝꯔꯦꯁꯁꯨ ꯌꯥꯎꯔꯦ꯫ ꯑꯗꯒꯤ ꯁꯤꯠ ꯂꯦꯗꯔ ꯊꯤꯅ ꯀ꯭ꯋꯥꯂꯤꯇꯤ ꯂꯩꯔꯤ ꯍꯥꯏꯕ ꯇꯥꯔꯦ, ꯌꯥꯝ ꯐꯖꯅ ꯃꯑꯣꯡ ꯇꯥꯅ ꯐꯖꯅ ꯌꯥꯎꯔꯤ꯫ ꯑꯗꯨꯒ ꯁꯤꯠꯁꯤꯁꯨ ꯏꯂꯦꯛꯇ꯭ꯔꯤꯀꯦꯜꯂꯤ ꯑꯦꯗꯖꯁꯇꯦꯕꯜ ꯑꯣꯏꯔꯦꯀꯣ ꯁꯤꯗ꯫ ꯃꯅꯤꯡꯒꯤꯅ ꯁꯨꯃꯥꯏꯅ ꯎꯒꯅꯤꯀꯣ꯫ ꯑꯗꯨꯝ ꯁꯤꯁꯨ ꯑꯗꯨꯝ ꯄ꯭ꯔꯤꯃꯤꯌꯝꯅꯦꯁꯁꯨ ꯑꯗꯨꯝ ꯐꯖꯅ ꯑꯣꯏꯔꯤ ꯌꯦꯡꯕꯗꯀꯣ, ꯑꯗꯨꯝ ꯌꯥꯔꯤ ꯍꯥꯏꯕ ꯇꯥꯔꯦ꯫ ꯁꯤꯁꯨ ꯑꯗꯨꯝ ꯈꯤꯇꯪ ꯉꯟꯅ ꯑꯗꯨꯝ ꯂꯦꯡꯁꯤꯟꯕꯤꯔꯛꯑꯒꯗꯤ ꯍꯦꯟꯅ ꯅꯨꯡꯉꯥꯏꯒꯅꯤ ꯈꯜꯂꯤ꯫ ꯑꯗꯣ ꯃꯊꯪꯗ ꯃꯊꯪꯒꯤꯁꯦ ꯑꯩ ꯍꯥꯏꯐꯦꯠꯇꯪ ꯍꯥꯏꯖꯔꯛꯀꯦ꯫ ꯑꯩꯈꯣꯏꯒꯤ ꯏꯀꯣꯚꯦꯟ, ꯁꯤꯅ ꯑꯃꯨꯛ ꯏꯀꯣꯚꯦꯟꯒꯤ ꯃꯥꯒꯤ ꯂꯨꯛꯁꯇꯣ ꯁꯨꯃꯥꯏꯅ ꯑꯗꯨꯝ ꯎꯔꯅꯤꯀꯣ, ꯃꯃꯥꯡꯒꯤ ꯗꯤꯖꯥꯏꯟꯁꯦ꯫ ꯎꯐꯨꯟꯗꯤ ꯈꯔ ꯊꯥꯡꯉꯦ, ꯍꯥꯏꯗꯤ ꯀꯩꯅꯣ ꯇꯧꯕꯒꯤ, ꯁꯣꯔꯣꯛ ꯃꯌꯥꯗ ꯈꯥꯝꯕꯅꯤꯅ꯫ ꯁꯣꯝꯒꯤꯁꯨ ꯇꯌꯥꯔꯁꯨ ꯂꯧꯗꯦ, ꯇꯌꯥꯔ ꯀꯟꯗꯤꯁꯟ ꯁꯨꯃꯥꯏꯅ ꯂꯩꯀꯣ꯫ ꯑꯗꯣ ꯁꯣꯝꯒꯤꯅ ꯇꯌꯥꯔꯁꯦ ꯁꯨꯃꯥꯏꯅ, ꯏꯀꯣꯒꯤꯅ ꯁꯨꯃꯥꯏꯅ ꯂꯩꯒꯅꯤ꯫ ꯑꯗꯣ ꯃꯥꯒꯤ ꯃꯅꯨꯡꯒꯤ ꯏꯟꯇꯦꯔꯤꯌꯔꯁꯨ ꯎꯠꯂꯛꯀꯦ, ꯃꯅꯤꯡꯁꯨ ꯎꯠꯂꯛꯀꯦꯀꯣ꯫ ꯃꯅꯤꯡꯒꯤꯅ ꯁꯨꯃꯥꯏꯅ ꯎꯔꯦꯀꯣ꯫ ꯀ꯭ꯔꯦꯇꯥꯒꯤꯗꯤ ꯁꯨꯃꯥꯏꯅ ꯂꯩꯒꯅꯤ꯫ ꯀ꯭ꯔꯦꯇꯥꯁꯦ ꯌꯥꯝ ꯐꯖꯅ ꯂꯤꯡꯉꯤꯀꯣ꯫ ꯑꯗꯣ ꯁꯤꯒꯤꯁꯤꯅ ꯃꯅꯨꯡꯒꯤ ꯁꯨꯃꯥꯏꯅ ꯎꯒꯅꯤ꯫ ꯏꯀꯣꯚꯦꯟ ꯌꯥꯝ ꯐꯖꯅ ꯗꯤꯃꯥꯟ ꯂꯩꯕ ꯒꯥꯔꯤꯅꯤ, 7 ꯁꯤꯇꯔꯅꯤꯀꯣ, ꯁꯨꯃꯥꯏꯅ ꯂꯥꯛꯀꯅꯤꯀꯣ꯫ ꯑꯗꯣ ꯃꯥꯒꯤ 2020ꯒꯤꯅꯤ ꯁꯤꯁꯨ꯫ ꯑꯗꯣ 38,000 ꯀꯤꯂꯣꯃꯤꯇꯔꯃꯨꯛꯀꯤ ꯆꯥꯡ ꯊꯧꯔꯦꯀꯣ꯫ ꯑꯗꯨꯒ ꯁꯤꯒꯤ ꯄ꯭ꯔꯥꯏꯁꯁꯤꯅ 3,80,000꯫ ꯑꯗꯨꯒ ꯃꯊꯪ ꯑꯃꯨꯛ ꯑꯩꯈꯣꯏꯒꯤ ꯈꯤꯇꯪ ꯑꯩꯈꯣꯏꯒꯤ ꯀꯩꯅꯣꯗ ꯍꯦꯠꯆꯕꯦꯛ ꯍꯥꯏꯕ ꯇꯥꯔꯦ, ꯄ꯭ꯔꯤꯃꯤꯌꯝ ꯍꯦꯠꯆꯕꯦꯛꯇ ꯑꯩꯈꯣꯏꯒꯤ ꯒ꯭ꯔꯥꯟ i10, ꯃꯥꯒꯤ ꯑꯦꯂꯣꯏ ꯋꯤꯜꯅꯤꯀꯣ, ꯁꯨꯃꯥꯏꯅ ꯂꯥꯛꯀꯅꯤ꯫ ꯇꯣꯉꯥꯟꯅ ꯁꯦꯝ ꯀꯩꯅꯣꯅꯤꯀꯣ꯫ ꯑꯗꯣ ꯃꯥꯒꯤ ꯐ꯭ꯔꯟꯒꯤ ꯂꯨꯛ ꯁꯨꯃꯥꯏꯅ ꯂꯩꯒꯅꯤ꯫ ꯑꯗꯨꯒ ꯁꯤꯡꯒꯜ ꯁ꯭ꯀ꯭ꯔꯦꯆ ꯀꯩꯁꯨ ꯂꯩꯇꯕ ꯃꯥꯜꯂꯦꯀꯣ꯫ ꯑꯗꯨꯒ ꯃꯥꯒꯤ ꯀꯩꯅꯣꯁꯦ 2017ꯒꯤ ꯑꯣꯏꯗꯣꯏꯅꯤ꯫ ꯑꯗꯣ 53,000 ꯁꯨꯃꯥꯏꯅ ꯊꯧꯔꯦ꯫ ꯑꯗꯨꯒ ꯃꯥꯒꯤ ꯄ꯭ꯔꯥꯏꯁꯅ ꯁꯤ ꯂꯩꯔꯦ, 3,65,000 ꯁꯨꯃꯥꯏꯅ ꯂꯩꯒꯅꯤꯀꯣ꯫ ꯑꯗꯨꯒ ꯃꯥꯒꯤ ꯀꯩꯅꯣ ꯚꯦꯔꯤꯌꯟꯁꯤꯅ ꯁ꯭ꯄꯣꯔꯠꯁ ꯑꯣꯏꯗꯣꯏꯅꯤꯀꯣ꯫ ꯑꯩ ꯃꯅꯨꯡꯗꯨꯁꯨ ꯍꯥꯏꯐꯦꯠꯇꯪ ꯎꯠꯂꯛꯀꯦꯀꯣ꯫ ꯑꯁꯤ ꯂꯩꯔꯦ, ꯑꯩꯈꯣꯏꯒꯤ ꯒ꯭ꯔꯥꯟ i10ꯒꯤ ꯏꯟꯇꯦꯔꯤꯌꯔ, ꯃꯥꯒꯤ ꯂꯨꯛꯁꯇꯣ ꯁꯨꯃꯥꯏꯅ ꯎꯒꯅꯤ꯫ ꯍꯥꯏꯁꯨ ꯃꯌꯥꯏꯗ ꯑꯩꯈꯣꯏꯒꯤ ꯏꯟꯐꯣꯇꯦꯟꯃꯦꯟ ꯃꯆꯥ ꯑꯃ ꯁꯨꯃꯥꯏꯅ ꯌꯥꯎꯔꯤꯀꯣ꯫ ꯌꯦꯡꯕꯤꯔꯣ, 2017ꯒꯤꯅꯤ, ꯑꯗꯨꯝ ꯌꯥꯔꯤꯀꯣ, 3 ꯂꯥꯈ 65ꯅꯤ꯫ ꯃꯅꯤꯡꯗꯨꯁꯨ ꯑꯩ ꯌꯦꯡꯍꯟꯖꯔꯛꯀꯦ꯫ ꯃꯅꯤꯡꯒꯤ ꯂꯨꯛꯁꯨ ꯁꯨꯃꯥꯏꯅ ꯂꯩꯒꯅꯤꯀꯣ꯫ ꯑꯗꯩ ꯃꯊꯪꯗ ꯑꯃꯨꯛ ꯂꯥꯛꯀꯗꯣꯏꯁꯦ ꯃꯍꯤꯟꯗ꯭ꯔꯒꯤ ꯑꯩꯈꯣꯏꯒꯤ 5 ꯁ꯭ꯇꯥꯔ ꯔꯦꯇꯦꯠ ꯑꯣꯏꯕ ꯑꯗꯨꯝꯕ ꯑꯩꯈꯣꯏꯒꯤ ꯁꯦꯐꯇꯤꯗꯤ ꯌꯥꯝ ꯀꯟꯅ ꯑꯩꯈꯣꯏꯒꯤ ꯌꯥꯝꯅ ꯃꯄꯥꯡꯒꯜ ꯀꯟꯕ ꯑꯗꯨꯝꯕ ꯃꯈꯜ ꯑꯃꯅꯤ ꯁꯤꯅ ꯑꯃꯨꯛ꯫ ꯑꯗꯩ ꯂꯨꯛꯁꯇꯁꯨ ꯑꯗꯨꯝ ꯐꯖꯕ, ꯌꯦꯡꯕꯗꯁꯨ ꯄ꯭ꯔꯤꯃꯤꯌꯝ ꯑꯣꯏꯕ, ꯑꯗꯨꯒ ꯀꯩ ꯍꯥꯏꯇꯥꯔꯦ, ꯁꯕ 4 ꯃꯤꯇꯔ SUVꯒꯤ ꯍꯥꯏꯕ ꯇꯥꯔꯦ, SUV ꯍꯥꯏꯕ ꯇꯥꯔꯦꯀꯣ, ꯁꯝꯅ ꯍꯥꯏꯔꯕꯗ꯫ ꯑꯗꯨꯝ ꯌꯦꯡꯉꯣ, ꯄ꯭ꯔꯣꯖꯦꯛꯇꯔ ꯍꯦꯗꯂꯦꯝꯞ ꯑꯣꯏꯔꯛꯑꯅꯤꯀꯣ, ꯑꯗꯩ DRL ꯁꯨꯃꯥꯏꯅ ꯌꯥꯎꯔꯛꯑꯅꯤ꯫ ꯑꯗꯨꯒ ꯑꯉꯧꯕꯅꯤ, ꯌꯥꯝ ꯐꯖꯩ꯫ ꯑꯗꯣ ꯌꯦꯡꯁꯤ ꯃꯥꯒꯤ ꯄ꯭ꯔꯥꯏꯁꯅ ꯀꯌꯥ ꯂꯩꯕꯅꯣ ꯍꯥꯏꯕꯗꯣ꯫ ꯁꯤꯅ 2019ꯒꯤꯅꯤꯀꯣ, 57 ꯁꯨꯃꯥꯏꯅ ꯊꯧꯔꯦ, 57,000ꯃꯨꯛ꯫ ꯑꯗꯨꯒ ꯄ꯭ꯔꯥꯏꯁꯅ 8 ꯂꯥꯛ ꯁꯨꯃꯥꯏꯅ ꯂꯩꯀꯣ꯫ ꯑꯗꯣ ꯃꯥꯒꯤ ꯚꯦꯔꯤꯌꯟꯁꯦ ꯑꯩꯈꯣꯏ W8 ꯑꯣꯏꯗꯣꯏꯅꯤꯀꯣ꯫ ꯑꯗꯣ ꯃꯥꯒꯤ ꯏꯟꯇꯦꯔꯤꯌꯔꯁꯨ ꯑꯝꯇ ꯌꯦꯡꯒꯦ꯫ ꯁꯤ ꯏꯂꯦꯛꯇ꯭ꯔꯤꯀꯦꯂꯤ ꯐꯣꯜꯗꯦꯕꯜ ꯑꯣꯏꯔꯦꯀꯣ꯫ ꯔꯤꯀ꯭ꯋꯦꯁ ꯁꯦꯟꯁꯔ ꯌꯥꯎꯔꯦ꯫ ꯑꯗꯨꯝ ꯂꯨꯛꯁꯤ ꯌꯦꯡꯉꯣ, ꯌꯥꯝꯅ ꯑꯗꯨꯝ ꯌꯥꯝ ꯄ꯭ꯔꯤꯃꯤꯌꯝ ꯑꯣꯏꯕ ꯃꯅꯨꯡꯁꯦ꯫ ꯑꯗꯨꯝ ꯃꯣꯏꯁꯦ ꯑꯗꯨꯝ ꯌꯦꯡꯕꯗ ꯃꯅꯨꯡꯗꯤ ꯑꯗꯨꯝ ꯐꯖꯅ ꯄ꯭ꯔꯤꯃꯤꯌꯝ ꯑꯣꯏꯀꯣ꯫ ꯑꯗꯨꯒ ꯁꯤꯅ ꯀꯩꯅꯣꯅꯤ, ꯌꯦꯡꯉꯨꯀꯣ, ꯀ꯭ꯔꯨꯁ ꯀꯟꯇ꯭ꯔꯣꯜ ꯌꯥꯎꯔꯦꯀꯣ ꯁꯤꯁꯨ꯫ ꯁꯤ ꯃꯌꯥꯏꯒꯤ ꯁꯦꯟꯇꯔ ꯀꯣꯟꯁꯣꯜ ꯁꯨꯃꯥꯏꯅ ꯎꯒꯅꯤ, ꯑꯥꯔꯝꯔꯦꯁꯀꯁꯨ ꯂꯣꯏ ꯌꯥꯎꯔꯦ꯫ ꯑꯗꯨ ꯌꯦꯡꯉꯣ, ꯃꯌꯥꯏꯒꯤ ꯑꯥꯔꯝꯔꯦꯁ ꯁꯤꯁꯨ, ꯃꯅꯤꯡꯒꯤ ꯔꯤꯌꯔꯒꯤ ꯑꯥꯔꯝꯔꯦꯁ, ꯃꯌꯥꯏꯒꯤ ꯁꯤꯁꯨ ꯌꯥꯎꯔꯦ, ꯀꯞ ꯍꯣꯜꯗꯔꯒꯁꯨ ꯑꯗꯨꯝ ꯌꯥꯎꯕꯅꯦ ꯃꯣꯏꯁꯦ꯫ ꯑꯗꯨ ꯌꯦꯡꯁꯦ ꯃꯊꯪ ꯃꯊꯪ꯫ ꯑꯗꯨꯝ ꯒꯥꯔꯤꯁꯦ ꯑꯗꯨꯝ ꯌꯦꯡꯕ ꯌꯥꯝ ꯅꯨꯡꯉꯥꯏ꯫ ꯌꯦꯡꯉꯣ, ꯁꯤꯒꯁꯦ ꯌꯦꯡꯉꯣ꯫ ꯃꯥꯒꯤ ꯀꯩꯅꯣꯒꯁꯦ꯫ ꯑꯗꯣ ꯁꯨꯃꯥꯏꯅ ꯎꯒꯅꯤꯀꯣ꯫ ꯌꯥꯝꯅ ꯄ꯭ꯔꯤꯃꯤꯌꯝ ꯑꯣꯏꯕ ꯒꯥꯔꯤꯅꯤ꯫ ꯑꯗꯣ ꯃꯊꯪꯗ ꯑꯃꯨꯛ ꯑꯩꯈꯣꯏꯒꯤ ꯃꯌꯥꯝꯅ ꯌꯥꯝꯅ ꯀꯃꯟ ꯑꯣꯏꯅ ꯌꯥꯝꯅ ꯄꯥꯝꯅꯕ ꯁꯤꯝꯄꯜ ꯁ꯭ꯃꯣꯜ ꯍꯦꯠꯆꯕꯦꯛ ꯀꯥꯔꯗ, ꯑꯜꯇꯣ 800, ꯑꯩꯈꯣꯏꯒꯤ ꯂꯣ ꯕꯖꯦꯠꯇ ꯍꯥꯏꯕ ꯇꯥꯔꯦꯀꯣ꯫ ꯁꯤ ꯐꯪꯕꯤꯒꯅꯤ꯫ ꯌꯦꯡꯕꯤꯌꯨ, ꯃꯥꯒꯤ ꯂꯨꯛ ꯁꯤꯜꯚꯔ ꯀꯂꯔ ꯑꯣꯏꯗꯣꯏꯅꯤꯀꯣ ꯁꯤꯅ꯫ ꯁꯤꯜꯚꯔ ꯀꯂꯔꯅꯤ꯫ ꯑꯗꯨꯒ ꯇꯌꯥꯔꯒꯤ ꯀꯟꯗꯤꯁꯟ ꯁꯨꯃꯥꯏꯅ ꯂꯩꯔꯤ꯫ ꯑꯗꯣ ꯃꯥꯁꯦ 2015ꯒꯤ LXI ꯑꯣꯏꯗꯣꯏꯅꯤ꯫ ꯑꯗꯣ ꯄ꯭ꯔꯥꯏꯁꯅ 2 ꯂꯥꯈ 70 ꯁꯨꯃꯥꯏꯅ ꯂꯩꯒꯅꯤ꯫ ꯑꯗꯨꯝ ꯁ꯭ꯂꯥꯏꯠꯂꯤ ꯂꯣꯏ ꯈꯤꯇꯪ ꯑꯗꯨꯝ ꯅꯦꯒꯣꯁꯤꯌꯦꯠ ꯇꯧꯅꯕꯗꯤ ꯑꯗꯨꯝ ꯌꯥꯕꯅꯤꯀꯣ꯫ ꯃꯌꯥꯝ ꯂꯥꯛꯄꯤꯔꯒ ꯑꯗꯨꯝ ꯇꯥꯟꯅꯕꯤꯕ ꯌꯥꯒꯅꯤ꯫ ꯃꯅꯨꯡꯁꯤ ꯏꯟꯇꯦꯔꯤꯌꯔꯁꯨ ꯍꯥꯏꯐꯦꯠ ꯌꯦꯡꯍꯟꯖꯔꯛꯀꯦ꯫ ꯌꯦꯡꯕꯤꯌꯨ, ꯁꯨꯃꯥꯏꯅ ꯎꯒꯅꯤ ꯃꯅꯨꯡꯁꯤꯀꯣ꯫ ꯒꯥꯔꯤꯁꯤ ꯌꯥꯝꯕꯅꯤꯅ ꯑꯩ ꯄꯨꯔꯥ ꯀꯨꯏꯅ ꯎꯠꯄꯗꯤ ꯉꯝꯗ꯭ꯔꯦ, ꯑꯗꯣ ꯃꯊꯪ ꯃꯊꯪ ꯑꯗꯨꯝ ꯎꯠꯆꯔꯛꯀꯦꯀꯣ꯫ ꯒꯥꯔꯤꯁꯦ ꯑꯗꯨꯝ ꯁꯨꯃꯥꯏꯅ ꯃꯅꯤꯡꯗꯒꯤꯅ ꯁꯨꯃꯥꯏꯅ ꯎꯒꯅꯤꯀꯣ꯫ ꯂꯨꯛꯁꯦ ꯀꯩꯁꯨ ꯗꯦꯟꯠꯀꯨꯝꯕ ꯀꯩꯁꯨ ꯊꯣꯏꯗꯣꯛꯅ ꯑꯝꯇ ꯎꯗꯦꯀꯣ, ꯁꯦꯡꯅ ꯍꯥꯏꯔꯒꯗꯤ꯫ ꯑꯗꯣ ꯃꯊꯪꯗ ꯑꯃꯨꯛ ꯂꯥꯛꯀꯗꯣꯏꯁꯤꯅ ꯑꯃꯨꯛ ꯄ꯭ꯔꯤꯃꯤꯌꯝ ꯍꯦꯠꯆꯕꯦꯛ ꯂꯣꯝꯗ ꯂꯥꯛꯑꯅꯤꯀꯣ꯫ ꯁꯤꯅ ꯑꯃꯨꯛ i20 ꯁꯨꯃꯥꯏꯅ ꯎꯔꯛꯑꯅꯤ, ꯏꯂꯦꯛꯇ꯭ꯔꯤꯀꯦꯂꯤ ꯐꯣꯜꯗꯦꯕꯜ ꯑꯣꯏꯔꯛꯑꯅꯤꯀꯣ꯫ ꯁꯤ ꯇꯣꯞ ꯃꯣꯗꯦꯜ ꯑꯣꯏꯔꯛꯀꯗꯣꯏꯅꯤ, ꯑꯁꯇꯥ ꯑꯣꯏꯗꯣꯏꯅꯤꯀꯣ꯫ ꯁꯤꯒꯤ ꯑꯦꯂꯣꯏ ꯗꯤꯖꯥꯏꯟꯁꯦ ꯁꯨꯃꯥꯏꯅ ꯂꯥꯛꯑꯅꯤ꯫ ꯌꯦꯡꯕꯤꯔꯣ, ꯃꯥꯏ ꯒ꯭ꯔꯤꯜꯒꯁꯦ ꯑꯅꯧꯕ ꯀꯩꯅꯣꯗꯨꯅꯦ꯫ ꯑꯗꯣ ꯌꯦꯡꯁꯤ, ꯑꯩ ꯑꯁꯣꯝꯗꯒꯤ ꯑꯃꯨꯛ ꯆꯪꯉꯒ ꯎꯍꯟꯖꯔꯛꯀꯦ꯫ ꯃꯍꯤꯟꯗ꯭ꯔ ꯁꯤ XUVꯗꯣ, ꯃꯥꯒꯤ ꯇꯌꯥꯔꯒꯤ ꯀꯟꯗꯤꯁꯟ ꯁꯨꯃꯥꯏꯅ ꯎꯏꯀꯣ꯫ ꯑꯦꯂꯣꯏꯒꯤ ꯗꯤꯖꯥꯏꯟꯒ ꯑꯗꯨꯝ ꯐꯖꯕꯅꯤꯀꯣ ꯁꯤꯁꯨ꯫ ꯑꯗꯣ ꯃꯥꯏ ꯃꯅꯤꯡꯒꯤ ꯂꯨꯛꯁꯇꯣ ꯁꯨꯃꯥꯏꯅ ꯎꯒꯅꯤꯀꯣ꯫ ꯑꯗꯣ ꯌꯦꯡꯕꯤꯔꯣ ꯑꯗꯣ꯫ ꯑꯗꯨꯒ ꯁꯣꯝꯗꯅ ꯑꯩꯈꯣꯏ ꯉꯁꯥꯏꯒꯤ i20ꯗꯨꯅꯤꯀꯣ꯫ ꯁꯤ ꯁꯨꯃꯥꯏꯅ ꯂꯩꯔꯦ꯫ ꯃꯅꯨꯡꯗꯣ ꯌꯦꯡꯍꯟꯖꯔꯛꯑꯒꯦꯀꯣ꯫ ꯃꯅꯨꯡꯗꯤ ꯁꯨꯃꯥꯏꯅ ꯎꯔꯅꯤ꯫ ꯁꯤꯠ ꯀ꯭ꯋꯥꯂꯤꯇꯤ ꯑꯗꯨꯝ ꯐꯖꯅ ꯂꯩ꯫ ꯄ꯭ꯔꯤꯃꯤꯌꯝꯅꯦꯁ ꯑꯣꯏ, ꯑꯥꯔꯝꯔꯦꯁ ꯌꯥꯎꯔꯅꯤ, ꯏꯟꯐꯣꯇꯦꯟꯃꯦꯟ ꯃꯌꯥꯏꯒꯤ ꯌꯥꯎꯖꯔꯛꯑꯅꯤꯀꯣ꯫ ꯑꯗꯣ ꯃꯥꯒꯤ ꯄ꯭ꯔꯥꯏꯁꯇꯣ ꯁꯤꯗ ꯂꯩꯔꯦ, 5 ꯂꯥꯈ 50 ꯁꯨꯃꯥꯏꯅ ꯂꯥꯛꯑꯅꯤ꯫ ꯁꯤ 2019ꯒꯤꯅꯤ, ꯑꯁꯇꯥ ꯑꯣꯞꯁꯅꯦꯜꯅꯤꯀꯣ, ꯇꯣꯞ ꯃꯣꯗꯦꯜꯗꯣ ꯑꯣꯏꯔꯅꯤꯀꯣ꯫ ꯑꯗꯣ ꯔꯟꯅꯤꯡꯅ 37,000 ꯁꯨꯃꯥꯏꯅ ꯂꯩꯔꯦꯀꯣ꯫ ꯏꯝꯐꯥꯜ ꯏꯁ ꯅꯝꯕꯔꯗ NOCꯗ ꯁꯨꯃꯥꯏꯅ ꯇꯧꯔ ꯂꯩ ꯒꯥꯔꯤꯁꯦ꯫ ꯑꯣꯀꯦ, ꯌꯥꯝꯅ ꯅꯥꯟꯅ ꯄ꯭ꯔꯤꯃꯤꯌꯝ ꯑꯣꯏꯌꯦ, ꯌꯥꯝꯅ ꯂꯛꯖꯔꯤ ꯑꯣꯏꯕ ꯑꯗꯨꯝ, ꯀꯩ ꯍꯥꯏꯇꯥꯔꯦ, ꯅꯥꯟꯅ ꯑꯗꯨꯝ ꯊꯧꯒꯦ ꯍꯥꯏꯔꯁꯨ ꯑꯗꯨꯝ ꯌꯥꯔꯦ꯫ ꯁꯤ ꯌꯥꯝ ꯐꯖꯅ ꯀꯩꯅꯣ ꯑꯣꯏꯕ ꯒꯥꯔꯤꯅꯤꯅꯀꯣ, ꯄ꯭ꯔꯤꯃꯤꯌꯝ ꯍꯦꯠꯆꯕꯦꯛꯅꯤꯅꯀꯣ꯫ ꯑꯗꯨ ꯃꯅꯤꯡꯂꯣꯝꯗꯒꯤ ꯌꯦꯡꯒꯦ ꯍꯥꯏꯔꯒꯅ ꯁꯨꯃꯥꯏꯅ ꯎꯔꯅꯤ ꯒꯥꯔꯤꯁꯤꯒꯤ ꯂꯨꯛꯁ꯫ ꯑꯗꯨꯒ ꯑꯃꯨꯛ ꯁꯤꯒꯤ ꯃꯊꯪꯗ ꯂꯥꯛꯀꯗꯣꯏꯁꯤꯅ ꯑꯃꯨꯛ ꯁꯨꯃꯥꯏꯅ ꯑꯜꯇꯣ ꯒ꯭ꯔꯦ ꯀꯂꯔꯅꯦ, ꯗꯥꯔꯛ ꯒ꯭ꯔꯦ ꯍꯥꯏꯇꯥꯔꯦꯀꯣ꯫ ꯁꯨꯃꯥꯏꯅ ꯂꯩꯔꯅꯤ, ꯌꯦꯡꯉꯨ ꯃꯥꯒꯤ ꯂꯨꯛꯁꯦ꯫ ꯑꯗꯣ ꯃꯥꯒꯤ ꯗꯤꯇꯦꯜꯁ ꯑꯩ ꯍꯥꯏꯖꯔꯛꯑꯒꯦ꯫ ꯁꯨꯃꯥꯏꯅ ꯂꯩꯔꯦ ꯇꯌꯥꯔ ꯀꯟꯗꯤꯁꯟꯀꯣ꯫ ꯑꯗꯣ ꯃꯥꯒꯤ ꯗꯤꯇꯦꯜꯁ ꯑꯁꯤ ꯂꯩꯔꯦ꯫ 2015ꯒꯤꯅꯤ, LXIꯅꯤ꯫ 2 ꯂꯥꯈ 70 ꯁꯨꯃꯥꯏꯅ ꯂꯩꯀꯣ꯫ ꯑꯗꯨꯒ 37,000 ꯀꯤꯂꯣꯃꯤꯇꯔꯗꯤ ꯁꯨꯃꯥꯏꯅ ꯊꯧꯔꯦ꯫ ꯏꯝꯐꯥꯜ ꯏꯁꯇ ꯂꯩꯀꯣ, ꯋꯦꯁ ꯕꯦꯡꯒꯜ ꯅꯝꯕꯔ ꯑꯣꯏꯗꯣꯏꯅꯤ, NOCꯒ ꯂꯣꯏꯅꯅ꯫ ꯑꯗꯣ ꯃꯌꯥꯝ ꯌꯦꯡꯕꯤꯕ ꯑꯃꯨꯛꯇꯪ ꯂꯥꯛꯄꯤꯌꯨ꯫ ꯒꯥꯔꯤꯁꯤꯡꯁꯦ ꯑꯣꯞꯁꯟ ꯌꯥꯝꯅ ꯂꯩꯔꯤꯉꯩꯁꯤꯗ ꯑꯗꯣꯝꯒꯤ ꯑꯄꯥꯝꯕ, ꯍꯥꯏꯗꯤ ꯈꯟꯕꯒꯤ ꯈꯨꯗꯣꯡꯆꯥꯕꯗꯣ ꯑꯗꯨꯝ ꯐꯪꯒꯅꯦꯕꯀꯣ, ꯌꯥꯝꯅ ꯂꯩꯔꯤꯉꯩꯗ ꯂꯥꯛꯑꯒꯗꯤ꯫ ꯑꯗꯣ ꯍꯌꯦꯡ ꯒꯥꯔꯤ ꯁ꯭ꯇꯣꯛꯁꯦ ꯌꯥꯝ ꯂꯩꯇꯕ ꯇꯥꯏꯃꯤꯡꯁꯨ ꯍꯦꯛ ꯌꯥꯎꯋꯦꯕꯀꯣ, ꯑꯗꯨꯀꯥꯟꯗꯗꯤ ꯍꯦꯛꯇ ꯈꯔ ꯋꯥꯏ ꯍꯥꯏꯇꯥꯔꯦ꯫ ꯑꯗꯨꯅ ꯌꯥꯝꯅ ꯂꯩꯔꯤꯉꯩꯁꯤꯗ ꯂꯥꯛꯄꯤꯔꯒꯗꯤ ꯍꯦꯟꯅ ꯈꯨꯗꯣꯡ ꯆꯥꯒꯗ꯭ꯔꯥ ꯍꯥꯏꯅ ꯈꯜꯂꯤ꯫ ꯃꯊꯪꯁꯦ ꯑꯩꯈꯣꯏꯒꯤ i10 ꯑꯣꯏꯗꯣꯏꯅꯤꯀꯣ꯫ i10 ꯁꯤ ꯂꯩꯔꯦ, ꯃꯥꯏ ꯗꯤꯇꯦꯜꯁ 2012ꯀꯤꯅꯤ, 2,35,000 ꯁꯨꯃꯥꯏꯅ ꯂꯩ꯫ i10 sports ꯑꯣꯏꯗꯣꯏꯅꯦ, ꯋꯦꯁ ꯕꯦꯡꯒꯜ NOCꯗꯨꯒ꯫ ꯁꯨꯃꯥꯏꯅ ꯂꯩꯒꯅꯤ꯫ ꯃꯥꯒꯤ ꯇꯌꯥꯔ ꯀꯟꯗꯤꯁꯟ ꯁꯨꯃꯥꯏꯅ ꯂꯩꯔꯦ꯫ ꯁꯤꯅ ꯏꯟꯇꯦꯔꯤꯌꯔꯁꯤ ꯃꯝꯃꯦ ꯈꯔ ꯃꯌꯥꯝ꯫ ꯁꯤꯜꯚꯔ ꯀꯂꯔ ꯑꯣꯏꯗꯣꯏꯅꯤ꯫ ꯃꯅꯤꯡꯒꯤ ꯔꯤꯌꯔ ꯋꯥꯏꯄꯔꯁꯨ ꯌꯥꯎꯔꯦ, ꯗꯤꯐꯣꯒꯔꯁꯨ ꯌꯥꯎꯔꯦ, ꯀꯦꯃꯦꯔꯥꯁꯨ ꯌꯥꯎꯔꯦ꯫ ꯁꯤꯅꯤ꯫ ꯑꯗꯨ ꯃꯊꯪ ꯑꯃꯨꯛ ꯌꯦꯡꯁꯤ꯫ ꯃꯊꯪꯁꯤꯅ ꯁꯦꯂꯦꯔꯤꯑꯣ, ꯏꯟꯗꯤꯌꯥꯒꯤ ꯈ꯭ꯋꯥꯏ ꯊꯥꯎ ꯆꯥꯗꯕꯗꯨꯅꯤ꯫ ꯌꯦꯡꯕꯤꯔꯣ, ꯃꯥꯒꯤ ꯗꯤꯇꯦꯜꯁꯁꯤ ꯂꯩꯔꯦ꯫ ꯄ꯭ꯔꯥꯏꯁ 365 ꯁꯨꯃꯥꯏꯅ ꯂꯩꯀꯣ꯫ 2017ꯒꯤ ꯑꯣꯏꯗꯣꯏꯅꯦ꯫ ꯑꯗꯣ ꯃꯥꯒꯤ ꯀꯤꯂꯣꯃꯤꯇꯔ 37,000 ꯁꯨꯃꯥꯏꯅꯃꯨꯛꯀꯤ ꯆꯥꯡ ꯊꯧꯔꯦꯀꯣ꯫ VXIꯗ ꯑꯣꯏꯗꯣꯏꯕꯀꯣ ꯃꯥꯒꯤ ꯚꯦꯔꯤꯌꯟꯁꯤꯅ꯫ ꯁꯤ ꯂꯩꯔꯦ꯫ ꯑꯗꯨꯒ ꯏꯔꯣꯏ ꯂꯣꯏꯕꯗ ꯍꯧꯖꯤꯛ ꯂꯥꯛꯀꯗꯣꯏꯁꯦ, ꯁꯤꯁꯨ ꯀ꯭ꯔꯦꯇꯥꯅꯤꯀꯣ꯫ ꯁꯤ ꯀ꯭ꯔꯦꯇꯥꯁꯦ ꯍꯧꯖꯤꯛꯀꯤ ꯑꯣꯏꯅ ꯍꯥꯏꯕ ꯇꯥꯔꯦ, ꯑꯩꯈꯣꯏ ꯐꯦꯁꯇꯤꯚ ꯁꯤꯖꯟꯁꯨ ꯂꯥꯛꯀꯗꯣꯔꯦ, ꯑꯗꯨꯅ ꯁꯤ ꯍꯥꯟꯅ ꯂꯩꯕ ꯃꯃꯜꯗꯨꯗꯒꯤ ꯈꯤꯇꯪ ꯗꯤꯁꯀꯥꯎꯟ ꯄꯤꯊꯣꯛꯑꯅꯤꯅ ꯃꯄꯨꯅ ꯇꯥꯛꯄꯤꯔꯛꯄꯗꯒꯤ ꯗꯤꯁꯀꯥꯎꯟ ꯄꯤꯔꯒ ꯑꯣꯏꯅ ꯊꯥꯗꯣꯛꯆꯔꯒꯦ꯫ ꯌꯦꯡꯕꯤꯌꯨ꯫ ꯀ꯭ꯔꯦꯇꯥ ꯐꯥꯔꯁ ꯑꯣꯅꯔ ꯑꯣꯏꯗꯣꯏꯅꯤꯀꯣ, 2015ꯒꯤꯗꯤ ꯑꯣꯏꯕꯀꯣ꯫ ꯑꯗꯣ ꯃꯥꯒꯤ ꯗꯤꯃꯥꯟꯁꯦ ꯍꯥꯟꯅ ꯑꯩꯈꯣꯏ 590 ꯁꯨꯃꯥꯏꯅ ꯂꯩꯔꯝꯕꯗꯣ ꯍꯧꯖꯤꯛ 565 ꯁꯤꯒꯤ ꯆꯥꯡꯗ ꯁꯨꯃꯥꯏꯅ ꯑꯩꯈꯣꯏ ꯊꯥꯗꯣꯛꯆꯔꯒꯦꯅ ꯑꯩꯈꯣꯏ ꯂꯦꯞꯆꯔꯦ꯫ ꯑꯗꯣ ꯀꯅꯥꯒꯨꯝꯕꯁꯤꯡ ꯏꯟꯇꯔꯦꯁ ꯂꯩꯕꯤꯕ ꯌꯥꯎꯔꯒꯗꯤ ꯑꯗꯨꯝ ꯈꯔ ꯉꯟꯅ ꯑꯗꯨꯝ ꯂꯥꯛꯁꯟꯕꯤꯔꯣ, ꯑꯗꯨꯒ ꯑꯗꯨꯝ ꯌꯦꯡꯕꯤꯔꯣ꯫ ꯔꯤꯌꯔ ꯋꯥꯏꯄꯔ, ꯗꯤꯐꯣꯒꯔ ꯂꯣꯏ ꯌꯥꯎꯔꯦ, ꯁꯥꯔꯛ ꯐꯤꯟ ꯑꯦꯟꯇꯦꯅꯥ ꯂꯣꯏ ꯌꯥꯎꯔꯦꯀꯣ꯫ ꯃꯆꯨꯁꯦ ꯑꯩꯈꯣꯏ ꯀꯝꯄꯅꯤ ꯀꯂꯔꯅꯤꯀꯣ, ꯇꯣꯉꯥꯟꯕ ꯑꯩꯈꯣꯏ ꯔꯦꯞ ꯇꯧꯖꯕ ꯅꯠꯇꯦꯀꯣ ꯁꯤꯒꯤ ꯀꯩꯅꯣꯁꯦ꯫ ꯁꯤꯁꯤꯅ ꯑꯩꯈꯣꯏꯒꯤ, ꯁꯤꯁꯨ ꯀꯩꯅꯣꯅꯦ, ꯑꯜꯇꯣ 800, ꯌꯦꯡꯁꯦ ꯃꯥꯒꯤ ꯗꯤꯇꯦꯜꯁꯁꯨ꯫ ꯁꯤꯁꯨ ꯁꯤꯜꯚꯔ ꯀꯂꯔꯗ ꯌꯥꯝꯅ ꯅꯤꯠ ꯑꯦꯟ ꯀ꯭ꯂꯤꯟꯗ ꯌꯥꯝ ꯐꯖꯅ, ꯗꯦꯟ ꯅꯨꯡ ꯀꯩꯝꯇ ꯎꯗꯦꯀꯣ ꯊꯣꯏꯗꯣꯛꯅ꯫ ꯁꯤ ꯂꯩꯔꯦ ꯗꯤꯇꯦꯜꯁꯁꯦ, 2 ꯂꯥꯈ 80꯫ ꯁꯤꯅ ꯑꯃꯨꯛ ꯈꯤꯇꯪ ꯃꯁꯥ ꯅꯥꯜꯂꯦꯀꯣ꯫ 2018ꯒꯤ ꯂꯥꯁ ꯑꯣꯏꯗꯣꯏꯅꯤ꯫ 37,500 ꯁꯨꯃꯥꯏꯅ ꯁꯤꯒꯤ ꯔꯟꯅꯤꯡ ꯁꯨꯃꯥꯏꯅ ꯂꯩ꯫ ꯁꯤꯒꯁꯦ ORV ꯒꯁꯦ ꯀ꯭ꯔꯣꯝꯒ ꯐꯖꯅ ꯇꯧꯔꯦ, ꯊꯣꯡꯒꯁꯦ꯫ ꯁꯤꯅ ꯈꯤꯇꯪ ꯑꯃꯨꯛ ꯃꯦꯀꯞ ꯈꯤꯇꯪ ꯌꯥꯎꯔꯤꯀꯣ ꯒꯥꯔꯤꯁꯦ꯫ ꯁꯤꯅ ꯃꯅꯤꯡꯒꯤ ꯂꯨꯛꯁꯇ ꯁꯨꯃꯥꯏꯅ ꯂꯩꯔꯦ꯫ ꯀ꯭ꯔꯣꯝꯅ ꯂꯣꯏꯅꯃꯛ꯫ ꯁꯤꯗꯤ ꯁꯤꯠꯁꯤꯃꯗꯤ ꯃꯆꯤ ꯌꯥꯝ ꯆꯥꯈ꯭ꯔꯦ꯫ ꯌꯦꯡꯕꯤꯔꯣ, ꯃꯅꯨꯡꯁꯦ ꯁꯨꯃꯥꯏꯅ ꯂꯩꯒꯅꯤꯀꯣ꯫ ꯈꯤꯇꯪꯗꯤ ꯃꯝꯃꯦ, ꯋꯥꯔꯧꯕ ꯌꯥꯗꯦ꯫ ꯁꯤꯁꯤꯅ ꯑꯩꯈꯣꯏꯒꯤ ꯂꯥꯁ ꯑꯣꯏꯔꯦꯀꯣ꯫ i10ꯅꯦ꯫ i10 ꯌꯦꯡꯕꯤꯔꯣ, ꯁꯨꯃꯥꯏꯅ ꯎꯒꯅꯤ ꯃꯥꯒꯤ ꯀꯟꯗꯤꯁꯟ꯫ ꯄ꯭ꯔꯥꯏꯁ 2 ꯂꯥꯈ 35, 2011ꯒꯤ 76,000 ꯁꯨꯃꯥꯏꯅ ꯊꯧꯔꯦꯀꯣ꯫ ꯁ꯭ꯄꯣꯔꯠꯁꯅꯤ꯫ ꯑꯗ ꯏꯟꯇꯔꯤꯌꯔꯁꯨ ꯍꯥꯏꯐꯦꯠꯇꯪ ꯎꯠꯂꯛꯀꯦ꯫ ꯏꯟꯇꯔꯤꯌꯔꯅ ꯁꯨꯃꯥꯏꯅ ꯂꯩꯔꯅꯤꯀꯣ꯫ ꯌꯦꯡꯕꯤꯔꯣ꯫ ꯏꯟꯐꯣꯇꯦꯟꯃꯦꯟꯒꯨꯝꯕ ꯑꯗꯨꯝꯕꯗꯤ ꯀꯩꯁꯨ ꯊꯣꯏꯗꯣꯛꯄ ꯌꯥꯎꯗ꯭ꯔꯦ꯫ ꯁꯤꯅ ꯃꯅꯤꯡꯒꯤ ꯁꯤꯠ ꯀꯣ꯫ ꯁꯤꯅ ꯊꯣꯡꯒꯤ ꯋꯤꯟꯗꯣꯒꯤ ꯀꯟꯇ꯭ꯔꯣꯜ ꯁꯨꯃꯥꯏꯅ ꯎꯒꯅꯤꯀꯣ꯫ ꯑꯗꯨꯒ ꯃꯥꯒꯤ ꯃꯅꯤꯡꯒꯤ ꯂꯨꯛ ꯁꯨꯃꯥꯏꯅ ꯎꯒꯅꯤ꯫ ꯔꯤꯌꯔ ꯗꯤꯐꯣꯒꯔ ꯂꯣꯏ ꯌꯥꯎꯔꯦ, ꯑꯗꯒꯤ ꯔꯤꯌꯔ ꯋꯥꯏꯄꯔ ꯌꯥꯎꯔꯦꯀꯣ, ꯁꯨꯃꯥꯏꯅ ꯎꯒꯅꯤꯀꯣ꯫ ꯁ꯭ꯄꯣꯔꯠꯁ, ꯃꯥꯒꯤ ꯚꯦꯔꯤꯌꯟꯅ ꯁ꯭ꯄꯣꯔꯠꯁꯇ ꯊꯥꯔꯦꯀꯣ꯫ ꯑꯗꯣ ꯃꯥꯒꯤ ꯇꯌꯥꯔꯒꯤ ꯀꯟꯗꯤꯁꯟꯗꯨꯁꯨ ꯍꯥꯏꯐꯦꯠ ꯎꯠꯆꯔꯛꯀꯦꯀꯣ꯫ ꯁꯨꯃꯥꯏꯅ ꯂꯩꯌꯦꯀꯣ꯫ ꯑꯗꯨꯅꯦ ꯉꯁꯤꯒꯤꯗꯤ ꯚꯤꯗꯤꯑꯣꯁꯦ ꯁ꯭ꯋꯥꯏ ꯁꯨꯝ ꯂꯣꯏꯁꯤꯟꯖꯔꯒꯦ ꯃꯌꯥꯝ꯫ ꯑꯗꯨꯒ ꯑꯗꯣꯝꯅ ꯌꯦꯡꯕꯤꯅꯤꯡꯕ ꯂꯩꯔꯒꯗꯤ ꯈꯤꯇꯪ ꯊꯨꯅ ꯑꯗꯨꯝ ꯂꯥꯛꯁꯤꯟꯕꯤꯔꯣ, ꯍꯥꯏꯗꯤ ꯁ꯭ꯇꯣꯛ ꯃꯌꯥꯝ ꯂꯩꯔꯤꯉꯩꯗ ꯑꯗꯣꯝꯒꯤ ꯑꯄꯥꯝꯕ ꯑꯣꯞꯁꯟꯗꯣ ꯈꯟꯕꯒꯤ ꯈꯨꯗꯣꯡꯆꯥꯕꯗꯣ ꯂꯧꯕꯤꯌꯣꯅ ꯍꯥꯏꯖꯒꯦ꯫ ꯑꯗꯣ ꯃꯌꯥꯝ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ, ꯃꯊꯪ ꯑꯅꯧꯕ ꯚꯤꯗꯤꯑꯣ ꯑꯃꯨꯛ ꯉꯥꯏꯃꯤꯟꯅꯁꯤꯀꯣ꯫